ꯌꯨꯀ꯭ꯔꯦꯟꯒꯤ ꯑꯦꯌꯔ ꯐꯣꯔꯁꯅ ꯔꯁꯤꯌꯥꯒꯤ S-300 defence missile system ꯊꯨꯒꯥꯏꯈ꯭ꯔꯦ꯫ ꯔꯁꯤꯌꯥꯒꯤ ꯐ꯭ꯔꯟꯠ ꯂꯥꯏꯟꯗ ꯂꯩꯔꯤꯕ ꯂꯥꯟꯃꯤꯁꯤꯡ ꯃꯌꯨꯝꯗ ꯍꯟꯅꯕ ꯌꯥꯎꯔꯦ꯫ ꯔꯁꯤꯌꯥꯅ ꯈꯔꯁꯟꯗꯒꯤ ꯍꯟꯗꯣꯛꯈ꯭ꯔꯕ ꯃꯇꯨꯡ, ꯍꯧꯖꯤꯛ ꯑꯁꯤ ꯃꯈꯥ ꯇꯥꯅ ꯌꯨꯀ꯭ꯔꯦꯟꯒꯤ ꯈꯥ ꯊꯪꯕ ꯁꯔꯨꯛꯇ ꯌꯨꯀ꯭ꯔꯦꯟꯒꯤ ꯂꯥꯟꯃꯤꯁꯤꯡꯒ ꯌꯥꯝꯅ ꯀꯟꯅ ꯂꯥꯟꯊꯦꯡꯅꯔꯦ꯫ ꯌꯨꯀ꯭ꯔꯦꯟꯒꯤ ꯑꯦꯌꯔ ꯐꯣꯔꯁꯅ ꯔꯁꯤꯌꯥꯒꯤ ꯗꯤꯐꯦꯟꯁ ꯂꯥꯏꯟꯗ ꯂꯩꯔꯤꯕ S-300 defence missile system ꯊꯨꯒꯥꯏꯈ꯭ꯔꯦ꯫ ꯔꯁꯤꯌꯥꯒꯤ ꯂꯥꯟꯃꯤ ꯃꯉꯥꯁꯨ ꯌꯨꯀ꯭ꯔꯦꯟꯒꯤ ꯂꯥꯟꯃꯤꯁꯤꯡꯅ ꯑꯃꯃꯝꯇ ꯑꯣꯏꯅ ꯍꯥꯠꯈ꯭ꯔꯦ꯫ ꯃꯣꯔꯦꯜ ꯍꯟꯊꯔꯛꯂꯕ ꯐ꯭ꯔꯟꯠ ꯂꯥꯏꯟꯗ ꯂꯩꯔꯤꯕ ꯔꯁꯤꯌꯥꯒꯤ ꯂꯥꯟꯃꯤ ꯃꯌꯨꯝꯗ ꯍꯟꯅꯕ ꯌꯥꯎꯈ꯭ꯔꯦ꯫ ꯍꯧꯈꯤꯕ ꯐꯦꯕ꯭ꯔꯨꯋꯥꯔꯤ ꯊꯥꯗꯒꯤ ꯔꯁꯤꯌꯥꯅ ꯌꯨꯀ꯭ꯔꯦꯟꯗ ꯂꯥꯟꯗꯥꯔꯛꯈꯤꯕ ꯑꯁꯤꯗ ꯃꯐꯝ ꯀꯌꯥꯗ ꯅꯥꯀꯜ ꯑꯅꯤꯒꯤ ꯃꯔꯛꯇ ꯌꯥꯝꯅ ꯀꯟꯅ ꯈꯨꯠ ꯊꯣꯛꯅꯕꯒꯤ ꯊꯧꯗꯣꯛꯁꯤꯡ ꯊꯣꯛꯂꯦ꯫ ꯌꯨꯀ꯭ꯔꯦꯟꯒꯤ ꯈꯥ ꯊꯪꯕ ꯁꯔꯨꯛꯇ ꯈꯨꯠ ꯊꯣꯛꯅꯔꯤꯕ ꯑꯁꯤꯗ ꯌꯨꯀ꯭ꯔꯦꯟ ꯂꯥꯟꯃꯤꯁꯤꯡꯒꯤ ꯃꯈꯨꯠꯇ ꯔꯁꯤꯌꯥꯒꯤ ꯂꯥꯟꯃꯤꯁꯤꯡ ꯍꯥꯏꯅꯤꯡꯉꯥꯏ ꯂꯩꯇꯅ ꯑꯋꯥꯕ ꯃꯥꯌꯣꯛꯅꯔꯦ꯫ ꯌꯨꯀ꯭ꯔꯦꯟꯒꯤ ꯅꯣꯡꯆꯨꯞ ꯊꯪꯕ ꯈꯔꯁꯟ ꯔꯤꯖꯟꯗꯒꯤ ꯔꯁꯤꯌꯥꯒꯤ ꯂꯥꯟꯃꯤꯁꯤꯡ ꯍꯟꯗꯣꯛꯈ꯭ꯔꯕꯁꯨ, ꯔꯁꯤꯌꯥꯒꯤ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯕꯈꯥꯃꯨꯠꯇ ꯆꯪꯁꯤꯟꯅꯕ ꯑꯀꯟꯕ ꯏꯟꯁꯇ꯭ꯔꯛꯁꯟ ꯄꯤꯗꯨꯅ ꯂꯥꯟꯊꯦꯡꯅꯔꯤꯕ ꯔꯁꯤꯌꯥꯒꯤ ꯂꯥꯟꯃꯤꯁꯤꯡ ꯑꯁꯣꯛ ꯑꯄꯟꯒꯤ ꯆꯥꯡ ꯌꯥꯝꯅ ꯋꯥꯡꯂꯦ꯫ ꯗꯣꯅꯦꯠꯁ꯭ꯛ ꯑꯦꯔꯤꯌꯥꯗꯁꯨ ꯌꯥꯝꯅ ꯀꯟꯅ ꯈꯨꯠ ꯊꯣꯛꯅꯔꯦ꯫ ꯌꯨꯀ꯭ꯔꯦꯟꯒꯤ ꯃꯤꯂꯤꯇꯔꯤ ꯑꯣꯐ ꯗꯤꯐꯦꯟꯁꯅ ꯕꯣꯔꯗꯔ ꯔꯤꯖꯟꯗ ꯌꯨꯀ꯭ꯔꯦꯟꯒꯤ ꯑꯥꯔꯃꯤꯁꯤꯡꯅ ꯔꯁꯤꯌꯥꯒꯤ ꯂꯥꯟꯃꯤꯁꯤꯡ ꯑꯃꯃꯝꯇ ꯍꯥꯠꯄꯒꯤ ꯚꯤꯗꯤꯑꯣ ꯐꯨꯇꯦꯖ ꯑꯃ ꯊꯥꯗꯣꯔꯛꯈ꯭ꯔꯦ꯫ ꯔꯁꯤꯌꯥꯒꯤ ꯂꯥꯟꯃꯤꯁꯤꯡ ꯑꯗꯨꯅ ꯌꯨꯀ꯭ꯔꯦꯟꯒꯤ ꯕꯣꯔꯗꯔ ꯂꯥꯟꯁꯤꯟꯅꯕ ꯍꯣꯠꯅꯕꯗ ꯑꯃꯃꯝꯇ ꯑꯣꯏꯅ ꯍꯥꯠꯈꯤꯕꯅꯤ꯫ ꯃꯤꯅꯤꯠ 1ꯒ ꯁꯦꯀꯦꯟ 2 ꯁꯥꯡꯕ ꯚꯤꯗꯤꯑꯣ ꯑꯗꯨꯗ ꯅꯈꯣꯏꯅ ꯌꯨꯀ꯭ꯔꯦꯟ ꯊꯥꯗꯣꯛꯇ꯭ꯔꯕꯗꯤ ꯈꯨꯗꯣꯡꯊꯤꯕ ꯀꯌꯥ ꯃꯥꯌꯣꯛꯅꯒꯅꯤ ꯍꯥꯏꯕꯒꯤ ꯋꯥꯔꯣꯜ ꯑꯃꯁꯨ ꯌꯥꯎꯔꯦ꯫ ꯑꯅꯤꯁꯨꯕ ꯂꯥꯟꯖꯥꯎ ꯂꯣꯏꯈ꯭ꯔꯕ ꯃꯇꯨꯡꯗ ꯔꯁꯤꯌꯥꯅ ꯏꯍꯥꯟ ꯍꯥꯟꯅ ꯆꯠꯊꯈꯤꯕ ꯄꯥꯔꯁꯤꯌꯦꯜ ꯃꯣꯕꯤꯂꯥꯏꯖꯦꯁꯟ ꯑꯁꯤ ꯃꯄꯨꯡ ꯐꯥꯅ ꯂꯣꯏꯗꯨꯅ ꯂꯥꯟꯐꯝꯗ ꯊꯥꯖꯤꯟꯈ꯭ꯔꯕ ꯂꯥꯟꯃꯤ ꯂꯤꯁꯤꯡ ꯀꯌꯥ ꯐ꯭ꯔꯟꯠ ꯂꯥꯏꯟꯗ ꯄ꯭ꯔꯣꯇꯦꯁ ꯇꯧꯕ ꯌꯥꯎꯅ ꯃꯌꯨꯝꯗ ꯍꯟꯅꯈꯤꯕ ꯌꯥꯎꯔꯦ꯫ ꯔꯁꯤꯌꯥꯟ ꯒꯚꯔꯟꯃꯦꯟꯠꯀꯤ ꯃꯥꯏꯀꯩꯗꯒꯤ ꯐꯣꯡꯗꯣꯛꯈꯤꯕꯗ, ꯍꯟꯗꯛ ꯆꯠꯊꯈꯤꯕ ꯃꯣꯕꯤꯂꯥꯏꯖꯦꯁꯟ ꯑꯗꯨꯗ ꯔꯤꯀ꯭ꯔꯨꯏꯠ ꯇꯧꯈꯤꯕ ꯂꯥꯟꯃꯤ 100 ꯍꯧꯖꯤꯛ ꯌꯨꯀ꯭ꯔꯦꯟꯗ ꯂꯥꯟ ꯁꯣꯛꯅꯔꯤ ꯍꯥꯏꯔꯦ꯫ ꯑꯗꯨꯕꯨ ꯃꯤꯗ ꯔꯦꯡꯀꯤꯡ ꯑꯣꯐꯤꯁꯥꯔꯁꯤꯡꯒꯤ ꯃꯔꯛꯇ ꯂꯤꯗꯔꯁꯤꯞꯀꯤ ꯀ꯭ꯋꯥꯂꯤꯇꯤ ꯋꯥꯠꯄ, ꯌꯨꯀ꯭ꯔꯦꯟꯒꯤ ꯂꯥꯟꯃꯤꯁꯤꯡꯒ ꯂꯥꯟꯊꯦꯡꯅꯕꯗ ꯅꯤꯡꯊꯤꯅ ꯇ꯭ꯔꯦꯅꯤꯡ ꯐꯪꯗꯕꯅ ꯃꯔꯝ ꯑꯣꯏꯔꯒ ꯑꯉꯛꯄ ꯐꯪꯅ ꯑꯁꯣꯛ ꯑꯄꯟ ꯌꯥꯎꯕ ꯑꯃꯗꯤ ꯃꯈꯣꯏꯗ ꯔꯁꯤꯌꯥ ꯒꯚꯔꯟꯃꯦꯟꯠꯀꯤ ꯃꯥꯏꯀꯩꯗꯒꯤ ꯍꯥꯟꯅ ꯄꯦꯃꯦꯟꯠ ꯄꯤꯒꯅꯤ ꯍꯥꯏꯅ ꯋꯥꯁꯛꯈꯤꯕꯁꯤꯡ ꯑꯗꯨ ꯊꯕꯛ ꯑꯣꯏꯅ ꯄꯥꯡꯊꯣꯛꯇ꯭ꯔꯦ꯫ ꯃꯁꯤꯅ ꯂꯣꯖꯤꯀꯦꯜ ꯑꯣꯏꯅ ꯈꯨꯗꯣꯡꯊꯤꯕ ꯀꯌꯥ ꯃꯥꯌꯣꯛꯅꯔꯦ ꯍꯥꯏꯔꯦ꯫ ꯃꯣꯔꯦꯜ ꯗꯥꯎꯟ ꯇꯧꯔꯕ ꯔꯁꯤꯌꯥꯒꯤ ꯂꯥꯟꯃꯤꯁꯤꯡꯒꯤ ꯃꯥꯏꯀꯩꯗꯒꯤ ꯐꯣꯡꯗꯣꯛꯈꯤꯕꯗ, ꯌꯨꯀ꯭ꯔꯦꯟꯒ ꯂꯥꯟꯊꯦꯡꯅꯔꯤꯕ ꯐ꯭ꯔꯟꯠ ꯂꯥꯏꯟꯗ ꯂꯩꯔꯤꯕ ꯔꯁꯤꯌꯥꯒꯤ ꯂꯥꯟꯃꯤꯁꯤꯡ ꯌꯨꯅꯤꯐꯣꯔꯝ ꯐꯥꯎꯕ ꯁꯨꯅ ꯄꯤꯗꯦ, ꯆꯥꯅ ꯊꯛꯅꯕ ꯆꯤꯟꯖꯥꯛ ꯀꯣꯟꯅꯅ ꯄꯤꯗꯦ, ꯃꯦꯗꯤꯀꯦꯜ ꯁꯄ꯭ꯂꯥꯏꯒꯤ ꯑꯋꯥꯠꯄ ꯀꯌꯥꯁꯨ ꯂꯩꯔꯦ꯫ ꯔꯁꯤꯌꯥꯒꯤ ꯂꯥꯟꯃꯤ 300 ꯐ꯭ꯔꯟꯠ ꯂꯥꯏꯟꯗ ꯑꯃꯨꯛ ꯍꯟꯅ ꯆꯠꯂꯨ ꯌꯥꯗꯕꯗꯒꯤ ꯂꯨꯍꯥꯟꯁ ꯔꯤꯖꯟ ꯖꯥꯏꯁꯦꯕꯣꯗ ꯂꯩꯕ ꯕꯦꯁꯃꯦꯟꯗ ꯐꯥꯖꯤꯜꯂꯒ ꯊꯝꯂꯦ꯫ ꯐꯥꯖꯤꯜꯂꯒ ꯊꯝꯂꯤꯕ ꯂꯥꯟꯃꯤꯁꯤꯡ ꯑꯗꯨ ꯅꯣꯡꯃꯗ ꯆꯥꯛ ꯆꯔꯥ ꯑꯃꯗꯒꯤ ꯍꯦꯟꯅ ꯄꯤꯖꯗꯦ꯫ ꯂꯥꯟꯃꯤ ꯑꯃꯒꯤ ꯅꯣꯡꯃꯒꯤ ꯄꯤꯔꯛꯄ ꯆꯥꯛ ꯑꯗꯨꯅ ꯃꯈꯣꯏ ꯃꯉꯥ ꯇꯔꯨꯛ ꯆꯥꯃꯤꯟꯅꯩ꯫ ꯗꯤꯇꯦꯟ ꯇꯧꯗꯨꯅ ꯊꯝꯂꯤꯕ ꯂꯥꯟꯃꯤ ꯑꯃꯒꯤ ꯂꯣꯏꯅꯕꯤꯅ ꯃꯤꯗꯤꯌꯥꯗ ꯐꯣꯡꯗꯣꯛꯈꯤꯕꯗ, ꯃꯍꯥꯛꯀꯤ ꯃꯄꯨꯔꯣꯏꯕ ꯑꯗꯨ ꯑꯇꯣꯞꯄ 80ꯒ ꯂꯣꯏꯅꯅ ꯕꯦꯁꯃꯦꯟꯗ ꯐꯥꯖꯤꯜꯂꯒ ꯊꯝꯂꯦ꯫ ꯃꯈꯣꯏꯅ ꯄꯥꯏꯕ ꯃꯣꯕꯥꯏꯜ ꯐꯣꯟꯁꯤꯡꯁꯨ ꯂꯣꯏꯅ ꯐꯥꯖꯤꯟꯈ꯭ꯔꯦ꯫ ꯑꯗꯨꯕꯨ ꯂꯥꯏꯕꯛ ꯐꯕꯗꯒꯤ ꯂꯥꯟꯃꯤ ꯑꯃꯅ ꯄꯥꯏꯕ ꯃꯣꯕꯥꯏꯜ ꯐꯣꯟ ꯑꯃ ꯂꯣꯠꯁꯤꯜꯂꯒ ꯊꯝꯂꯨꯕꯗꯒꯤ ꯏꯃꯨꯡ ꯃꯅꯨꯡꯗ ꯄꯥꯎ ꯄꯤꯔꯛꯈꯤꯕꯅꯤ꯫ ꯔꯁꯤꯌꯥꯒꯤ ꯂꯥꯟꯃꯤꯁꯤꯡꯒꯤ ꯃꯔꯛꯇ ꯂꯤꯗꯔꯁꯤꯞ ꯋꯥꯠꯄꯒꯤ ꯀꯝꯄ꯭ꯂꯦꯟ ꯀꯌꯥ ꯂꯩꯔꯦ꯫ ꯔꯁꯤꯌꯟ ꯄꯦꯁꯤꯐꯤꯛ ꯐ꯭ꯂꯤꯠ ꯃꯦꯔꯤꯟꯒꯤ 155ꯁꯨꯕ ꯕ꯭ꯔꯤꯒꯦꯗꯇ ꯂꯥꯟꯃꯤ ꯑꯃ ꯔꯤꯖꯅꯦꯜ ꯒꯕꯔꯅꯔꯗ ꯏꯔꯛꯈꯤꯕ ꯆꯤꯊꯤ ꯑꯃꯗ ꯃꯈꯣꯏꯁꯤꯡ ꯑꯗꯨ ꯗꯣꯅꯦꯠꯁ ꯔꯤꯖꯟꯒꯤ ꯌꯥꯝꯅ ꯈꯨꯗꯣꯡꯊꯤꯕ ꯂꯥꯟꯐꯝ ꯑꯃꯗ ꯂꯣꯠꯁꯤꯜꯂꯒ ꯊꯝꯕꯤꯔꯦ꯫ ꯃꯈꯣꯏꯒꯤ ꯃꯀꯣꯛ ꯊꯣꯡꯕ ꯀꯃꯥꯟꯗꯔ ꯃꯇꯤꯛ ꯆꯥꯗꯕ ꯑꯃꯗꯤ ꯂꯥꯟꯃꯤꯁꯤꯡꯒꯤ ꯃꯔꯛꯇ ꯃꯤꯂꯤꯇꯔꯤ ꯇ꯭ꯔꯦꯅꯤꯡ ꯅꯤꯡꯊꯤꯅ ꯐꯪꯗꯕꯅ ꯍꯧꯈꯤꯕ ꯅꯨꯃꯤꯠ 4ꯔꯣꯝꯒꯤ ꯃꯇꯝ ꯑꯁꯤꯗ ꯂꯥꯟꯃꯤ 300 ꯁꯤꯈ꯭ꯔꯦ꯫ ꯀꯌꯥ ꯑꯃꯅ ꯑꯁꯣꯛ ꯑꯄꯟ ꯅꯪꯂꯦ ꯍꯥꯏꯕꯒꯤ ꯋꯥꯔꯣꯜꯁꯤꯡ ꯌꯥꯎꯔꯦ꯫ ꯍꯥꯏꯔꯤꯕ ꯆꯤꯊꯤ ꯑꯗꯨ ꯔꯁꯤꯌꯟ ꯃꯤꯂꯤꯇꯔꯤ ꯕ꯭ꯂꯣꯒꯔꯅ ꯐꯣꯡꯗꯣꯔꯛꯄꯒ ꯂꯣꯏꯅꯅ ꯄꯥꯛ ꯁꯟꯅ ꯁꯥꯔꯀꯨꯂꯦꯠ ꯇꯧꯔꯛꯈ꯭ꯔꯦ꯫ ꯔꯁꯤꯌꯟ ꯃꯤꯂꯤꯇꯔꯤꯁꯤꯡ ꯇ꯭ꯔꯦꯛ ꯇꯧꯔꯤꯕ Washington based Institute for the Study of Warꯒꯤ ꯀꯥꯇꯦꯌꯔꯅ ꯁ꯭ꯇꯦꯄꯥꯅꯦꯟꯀꯣꯅ ꯐꯣꯡꯗꯣꯛꯈꯤꯕꯗ, ꯂꯨꯍꯥꯟꯁꯀꯤ ꯁꯚꯥꯇꯣꯚꯦ ꯀ꯭ꯔꯤꯃꯤꯌꯥ ꯐ꯭ꯔꯟꯠ ꯂꯥꯏꯟꯗ ꯂꯥꯟꯊꯦꯡꯅꯔꯤꯕ ꯔꯁꯤꯌꯥꯒꯤ ꯂꯥꯟꯃꯤꯁꯤꯡ ꯑꯉꯛꯄ ꯐꯪꯅ ꯀꯦꯖꯨꯋꯦꯂꯤꯇꯤ ꯅꯪꯂꯦ꯫ ꯍꯥꯏꯔꯤꯕ ꯃꯐꯝ ꯑꯁꯤ ꯍꯧꯖꯤꯛ ꯍꯧꯖꯤꯛ ꯁꯣꯛꯅꯔꯤꯕ ꯃꯐꯝꯅꯤ꯫ ꯐ꯭ꯔꯟꯠ ꯂꯥꯏꯟꯗ ꯂꯥꯟꯊꯦꯡꯅꯕ ꯉꯝꯗꯕꯗꯒꯤ ꯃꯌꯨꯝꯗ ꯍꯟꯕ ꯄꯥꯝꯂꯕ ꯂꯥꯟꯃꯤꯁꯤꯡꯒꯤ ꯀꯝꯄ꯭ꯂꯦꯟ ꯀꯌꯥ ꯃꯈꯣꯏꯒꯤ ꯏꯃꯨꯡ ꯃꯅꯨꯡ, ꯃꯔꯨꯑꯣꯏꯅ ꯃꯈꯣꯏꯒꯤ ꯂꯣꯏꯅꯕꯤꯁꯤꯡ, ꯃꯃꯥꯁꯤꯡꯅ ꯁꯣꯁꯤꯌꯦꯜ ꯃꯤꯗꯤꯌꯥꯒꯤ ꯈꯨꯠꯊꯥꯡꯗ ꯔꯤꯖꯅꯦꯜ ꯑꯣꯊꯣꯔꯤꯇꯤꯁꯤꯡꯗ ꯃꯈꯣꯏꯒꯤ ꯃꯌꯨꯝꯗ ꯍꯜꯂꯛꯅꯕ ꯍꯛꯊꯦꯡꯅꯅ ꯑꯄꯤꯜ ꯇꯧꯕꯒꯤ ꯂꯦꯞꯇꯅ ꯊꯥꯒꯠꯅꯔꯛꯂꯦ꯫ ꯀꯝꯄ꯭ꯂꯦꯟꯁꯤꯡ ꯑꯗꯨ ꯃꯔꯨꯑꯣꯏꯅ ꯂꯥꯟꯊꯦꯡꯅꯔꯤꯕ ꯃꯈꯣꯏꯒꯤ ꯃꯄꯨꯔꯣꯏꯕ, ꯃꯆꯥꯁꯤꯡꯒꯤ ꯏꯟꯐꯣꯔꯃꯦꯁꯟꯁꯤꯡ ꯃꯤꯅꯤꯁꯇ꯭ꯔꯤ ꯑꯣꯐ ꯗꯤꯐꯦꯟꯁꯀꯤ ꯃꯥꯏꯀꯩꯗꯒꯤ ꯅꯤꯡꯊꯤꯅ ꯐꯣꯡꯗꯣꯛꯇꯕ, ꯄꯦꯃꯦꯟ ꯄꯤꯗꯕ ꯑꯃꯁꯨꯡ ꯁꯄ꯭ꯂꯥꯏ ꯋꯥꯠꯄꯒꯤ ꯋꯥꯔꯣꯜ ꯀꯌꯥꯁꯨ ꯌꯥꯎꯔꯦ꯫ ꯅꯣꯔꯠ ꯀꯣꯔꯤꯌꯥꯅ ꯆꯥꯡꯌꯦꯡ ꯇꯧꯈꯤꯕ ꯕꯦꯂꯤꯁꯇꯤꯛ ꯃꯤꯁꯥꯏꯜ US ꯇꯝꯅ ꯇꯥꯔꯒꯦꯠ ꯇꯧꯕ ꯉꯝꯃꯦ, ꯖꯄꯥꯟ꯫ ꯏꯔꯥꯏ ꯅꯨꯃꯤꯠꯇ ꯅꯣꯔꯠ ꯀꯣꯔꯤꯌꯥꯅ ꯆꯥꯡꯌꯦꯡ ꯇꯧꯈꯤꯕ ꯕꯦꯂꯤꯁꯇꯤꯛ ꯃꯤꯁꯥꯏꯜꯅ ꯌꯨꯅꯥꯏꯇꯦꯗ ꯁ꯭ꯇꯦꯠꯁꯀꯤ ꯃꯦꯟꯂꯦꯟ ꯇꯝꯅ ꯇꯥꯔꯒꯦꯠ ꯇꯧꯕ ꯉꯝꯃꯤ ꯍꯥꯏꯅ ꯖꯄꯥꯟꯒꯤ ꯗꯤꯐꯦꯟꯁ ꯃꯤꯅꯤꯁꯇꯔ ꯌꯥꯁꯨꯀꯥꯖꯨ ꯍꯃꯥꯗꯥꯅ ꯐꯣꯡꯗꯣꯛꯈ꯭ꯔꯦ꯫ ꯌꯥꯁꯨꯀꯥꯖꯨ ꯍꯃꯥꯗꯥꯅ ꯄꯥꯎꯃꯤꯁꯤꯡꯒ ꯎꯅꯈꯤꯕ ꯑꯃꯗ ꯍꯥꯏꯔꯤꯕꯗꯤ, ꯅꯣꯔꯠ ꯀꯣꯔꯤꯌꯥꯅ ꯆꯥꯡꯌꯦꯡ ꯇꯧꯈꯤꯕ ꯏꯟꯇꯔꯀꯟꯇꯤꯅꯦꯟꯇꯦꯜ ꯕꯦꯂꯤꯁꯇꯤꯛ ꯃꯤꯁꯥꯏꯜꯅ ꯖꯄꯥꯟꯒꯤ ꯑꯦꯛꯁꯀ꯭ꯂꯨꯁꯤꯚ ꯖꯣꯟꯒꯤ ꯃꯅꯨꯡ ꯆꯟꯅ ꯇꯥꯁꯤꯜꯂꯛꯈꯤ꯫ ꯖꯄꯥꯟꯒꯤ ꯑꯦꯛꯁꯀ꯭ꯂꯨꯁꯤꯚ ꯏꯀꯣꯅꯣꯃꯤꯛ ꯖꯣꯟ ꯑꯁꯤ ꯍꯣꯀꯥꯏꯗꯣꯒꯤ ꯅꯣꯡꯆꯨꯞ ꯊꯪꯕꯗ ꯀꯤꯂꯣꯃꯤꯇꯔ 200ꯔꯣꯝ ꯂꯥꯞꯅ ꯆꯠꯂꯒ ꯂꯩ꯫ ꯅꯣꯔꯠ ꯀꯣꯔꯤꯌꯥꯅ ꯆꯥꯡꯌꯦꯡ ꯇꯧꯈꯤꯕ ꯏꯟꯇꯔꯀꯟꯇꯤꯅꯦꯟꯇꯦꯜ ꯕꯦꯂꯤꯁꯇꯤꯛ ꯃꯤꯁꯥꯏꯜ ꯑꯁꯤꯅ ꯃꯦꯛꯁꯤꯃꯝ ꯑꯜꯇꯤꯆ꯭ꯌꯨꯠ ꯀꯤꯂꯣꯃꯤꯇꯔ 1000ꯒꯤ ꯆꯥꯡꯗ ꯋꯥꯡꯅ ꯀꯤꯂꯣꯃꯤꯇꯔ 6000 ꯁꯥꯟꯅ ꯀꯥꯞꯄ ꯉꯝꯃꯦ꯫ ꯃꯤꯁꯥꯏꯜ ꯃꯈꯜ ꯑꯁꯤꯅ ꯍꯥꯏ ꯑꯦꯡꯒꯜꯗ ꯀꯥꯞꯄ ꯉꯝꯕꯒꯤ ꯁꯛꯇꯤ ꯆꯦꯜꯂꯤ꯫ ꯃꯤꯁꯥꯏꯜ ꯑꯁꯤꯒꯤ ꯋꯥꯔꯍꯦꯗꯀꯤ ꯑꯔꯨꯝꯕꯒꯤ ꯃꯈꯥ ꯄꯣꯟꯅ ꯀꯤꯂꯣꯃꯤꯇꯔ 15000ꯒꯤ ꯆꯥꯡꯗ ꯁꯥꯟꯅ ꯀꯥꯞꯄ ꯉꯝꯃꯦ꯫ ꯍꯥꯏꯔꯤꯕ ꯔꯦꯟꯖ ꯑꯁꯤ ꯌꯧꯅ ꯀꯥꯞꯂꯛꯄ ꯃꯇꯝꯗ ꯌꯨꯅꯥꯏꯇꯦꯗ ꯁ꯭ꯇꯦꯠꯀꯤ ꯃꯦꯟ ꯄꯨꯝꯅꯃꯛꯇ ꯇꯥꯔꯒꯦꯠ ꯇꯧꯕ ꯉꯝꯕꯒꯤ ꯁꯛꯇꯤ ꯆꯦꯜꯂꯤ꯫ USꯀꯤ ꯚꯥꯏꯁ ꯄ꯭ꯔꯁꯤꯗꯦꯟꯠ ꯀꯃꯂꯥ ꯍꯦꯔꯤꯁ ꯑꯃꯗꯤ ꯑꯇꯣꯞꯄ ꯄꯦꯁꯤꯐꯤꯛ ꯂꯤꯗꯔꯁꯤꯡꯅ ꯕꯦꯡꯀꯣꯛꯇ APECꯒꯤ ꯁꯃꯤꯠꯇ ꯏꯃꯔꯖꯦꯟꯁꯤ ꯃꯤꯇꯤꯡꯗ ꯋꯥꯐꯝ ꯑꯁꯤꯒꯤ ꯃꯇꯥꯡꯗ ꯈꯟꯅꯈ꯭ꯔꯕꯅꯤ꯫ ꯁꯥꯎꯠ ꯀꯣꯔꯤꯌꯥꯒꯤ ꯄ꯭ꯔꯁꯤꯗꯦꯟꯁꯤꯌꯦꯜ ꯑꯣꯐꯤꯁꯀꯤ ꯃꯥꯏꯀꯩꯗꯒꯤ ꯄꯤꯈꯤꯕ ꯋꯥꯔꯣꯜ ꯑꯃꯅ ꯍꯥꯏꯔꯤꯕꯗꯤ, ꯅꯣꯔꯠ ꯀꯣꯔꯤꯌꯥꯅ ꯕꯦꯂꯤꯁꯇꯤꯛ ꯀꯥꯞꯂꯛꯈꯤꯕ ꯑꯗꯨꯒꯤ ꯃꯇꯥꯡꯗ ꯈꯟꯅꯅꯕ ꯏꯃꯔꯖꯦꯟꯁꯤ ꯁꯦꯀ꯭ꯌꯨꯔꯤꯇꯤ ꯃꯤꯇꯤꯡ ꯑꯃ ꯀꯧꯈ꯭ꯔꯦ꯫ ꯃꯤꯁꯥꯏꯜ ꯑꯗꯨꯅ ꯖꯄꯥꯅꯤꯁ ꯇꯦꯔꯤꯇꯣꯔꯤꯌꯦꯜ ꯋꯥꯇꯔꯒꯤ ꯁꯔꯨꯛꯇ ꯇꯥꯁꯤꯜꯂꯛꯈꯤ꯫ ꯆꯠꯂꯤꯕ ꯊꯥ ꯑꯁꯤꯒꯤ ꯃꯅꯨꯡꯗ ꯑꯅꯤꯁꯨꯕ ꯑꯣꯏꯅ ꯅꯣꯔꯠ ꯀꯣꯔꯤꯌꯥꯅ ꯃꯤꯁꯥꯏꯜ ꯆꯥꯡꯌꯦꯡ ꯑꯗꯨ ꯄꯥꯡꯊꯣꯛꯂꯛꯈꯤꯕꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫